ꯄꯨꯟꯁꯤꯕꯒꯤ ꯋꯥꯗꯣ ꯇꯥꯕꯗ ꯂꯥꯏꯖꯒꯤ ꯊꯃꯣꯏꯗꯤ ꯑꯁꯨꯛꯀꯤ ꯃꯇꯤꯛ ꯀꯥꯏꯔꯦ꯫ ꯆꯤꯝꯕꯥꯜꯗꯨꯃꯗꯤ ꯅꯣꯛꯐꯦꯠ ꯇꯧꯔꯛꯏ, ꯑꯗꯨꯒ ꯃꯤꯠꯂꯨ ꯑꯅꯤꯗꯨꯗꯤ ꯄꯤꯔꯥꯡ ꯁꯤꯟꯊꯔꯤ꯫ ꯙꯝꯆꯥ, ꯏꯆꯦ ꯃꯦꯂꯩꯗꯣ ꯉꯔꯥꯡ ꯑꯉꯥꯡ ꯅꯨꯄꯤ ꯑꯃ ꯐꯪꯖꯈ꯭ꯔꯦ꯫ ꯍꯥ, ꯃꯦꯂꯩꯕꯣ? ꯑꯩꯒꯤ ꯏꯆꯥ? ꯆꯠꯁꯤ ꯑꯉꯥꯡ, ꯑꯩ ꯌꯥꯝ ꯅꯤꯡꯉꯝꯂꯛꯇ꯭ꯔꯤ꯫ ꯃꯦꯂꯩꯒꯤ ꯃꯅꯥꯛꯇ ꯌꯥꯝ ꯊꯨꯅ ꯆꯠꯁꯤ꯫ ꯊꯣꯛꯂꯛꯀꯗꯕ ꯑꯐ ꯐꯠꯇꯒꯤ ꯗꯥꯏꯇ ꯑꯩꯅ ꯂꯣꯏꯅ ꯄꯨꯒꯅꯤ꯫ ꯃꯃꯥ ꯃꯆꯥꯒꯤ ꯃꯇꯨ ꯅꯥꯝꯕ ꯁꯣꯛꯄ ꯌꯥꯔꯣꯏ꯫ ꯀꯁꯥꯔꯗ ꯌꯥꯝ ꯊꯨꯅ ꯆꯠꯁꯤ ꯑꯉꯥꯡ꯫ ꯑꯁꯤ ꯍꯥꯏꯔꯒ ꯄꯨꯟꯁꯤꯕꯅ ꯂꯥꯏꯖꯒꯤ ꯈꯨꯗꯥꯡꯗꯣ ꯆꯤꯡꯂꯒ ꯄꯨꯔꯛꯏ꯫ ꯂꯥꯏꯖꯗꯤ ꯄꯨꯟꯁꯤꯕꯒꯤ ꯃꯇꯧꯗꯣ ꯑꯁꯨꯛꯀꯤ ꯃꯇꯤꯛ ꯊꯃꯣꯏ ꯀꯥꯏꯔꯦ꯫ ꯋꯥ ꯑꯃꯠꯇ ꯍꯥꯏꯖꯕꯁꯨ ꯉꯝꯗꯅ ꯄꯨꯟꯁꯤꯕꯒꯤ ꯃꯇꯨꯡ ꯏꯟꯅꯔꯛꯏ꯫ ꯏꯃꯨꯡꯒꯤ ꯃꯤ ꯀꯅꯥꯝꯇꯗ ꯍꯥꯏꯔꯝꯗꯅ ꯅꯤꯡꯊꯦꯝ ꯍꯧꯗꯣꯛꯂꯒ ꯑꯉꯟꯕ ꯑꯌꯨꯛꯇꯨꯗ ꯃꯣꯏꯔꯥꯡ ꯇꯝꯅ ꯂꯥꯛꯂꯦ꯫ ꯃꯅꯤꯡꯒꯤ ꯁꯤꯠꯇꯨꯗ ꯄꯨꯟꯁꯤꯕꯒ ꯂꯥꯏꯖꯒꯗꯣ ꯐꯝꯃꯤ꯫ ꯂꯥꯏꯖꯗꯤ ꯄꯨꯟꯁꯤꯕꯗ ꯌꯦꯡꯕ ꯉꯝꯖꯗꯦ, ꯄꯪꯀꯞꯇ ꯀꯞꯄꯤ꯫ ꯄꯨꯟꯁꯤꯕꯗꯤ ꯂꯥꯏꯖꯒꯤ ꯃꯈꯨꯠꯇꯣ ꯆꯦꯠꯅꯗ ꯄꯥꯏꯔꯤ꯫ ꯑꯗꯨꯕꯨ ꯂꯥꯏꯖꯅ ꯀꯞꯂꯤꯕꯗꯨꯗꯤ ꯊꯦꯝꯕꯤꯔꯝꯗꯦ꯫ ꯇꯨꯃꯤꯟꯅ ꯐꯝꯗꯨꯅ ꯀꯔꯤ ꯀꯔꯝꯕ ꯋꯥꯈꯜꯕꯨ ꯈꯜꯂꯤꯕꯅꯣ ꯈꯪꯗꯦ, ꯃꯪꯂꯒ ꯑꯗꯨꯃꯛ ꯂꯩ꯫ ꯂꯥꯏꯖꯗ ꯄꯨꯟꯁꯤꯕꯅ ꯄꯥꯏꯔꯤꯕ ꯃꯥꯒꯤ ꯃꯈꯨꯠꯇꯨꯗ ꯃꯨꯟꯅ ꯌꯦꯡꯂꯒ, ꯙꯝꯆꯥ, ꯅꯪꯁꯦ ꯀꯔꯤꯒꯨꯝꯕ ꯏꯆꯦ ꯃꯦꯂꯩꯒ ꯃꯔꯤ ꯂꯩꯅꯗ꯭ꯔꯕꯁꯨ ꯏꯆꯝ ꯆꯝꯕ ꯄꯥꯈꯪ ꯂꯩꯁꯥꯕꯤꯒꯤ ꯅꯨꯡꯁꯤꯅꯕꯒꯤ ꯃꯔꯤꯗꯨꯈꯛ ꯑꯣꯏꯔꯝꯂꯕꯗꯤ ꯏꯆꯦ ꯃꯦꯂꯩꯕꯨ ꯙꯝꯆꯥꯅ ꯅꯨꯡꯁꯤꯔꯕꯁꯨ ꯏꯆꯦ ꯃꯦꯂꯩꯒꯤ ꯃꯈꯨꯠꯇꯒꯤ ꯙꯝꯆꯥ, ꯅꯪꯁꯦ ꯑꯩꯒꯤꯅꯤ ꯍꯥꯏꯗꯨꯅ ꯊꯧꯅꯥ ꯐꯅ ꯁꯦꯠꯇꯨꯅ ꯄꯨꯔꯛꯄ ꯉꯝꯂꯝꯒꯅꯤ꯫ ꯑꯗꯨꯕꯨ ꯅꯈꯣꯏ ꯑꯅꯤꯒꯤ ꯃꯔꯤꯗꯨꯗꯤ ꯑꯁꯨꯛꯀꯤ ꯃꯇꯤꯛ ꯑꯆꯦꯠꯄ ꯃꯔꯤ ꯑꯣꯏꯔꯝꯕꯅ ꯑꯩ ꯄꯥꯡꯒꯜ ꯊꯣꯛꯄ ꯉꯝꯈꯤꯗ꯭ꯔꯦ ꯙꯝꯆꯥ꯫ ꯙꯝꯆꯥꯅ ꯑꯩꯕꯨ ꯅꯨꯡꯁꯤꯔꯤꯁꯦ ꯏꯆꯦ ꯃꯦꯂꯩꯗꯒꯤ ꯈꯥꯏꯊꯔꯛꯄ ꯅꯨꯡꯁꯤꯕ ꯑꯣꯏꯔꯝꯂꯤ꯫ ꯂꯥꯏꯖꯗꯣ ꯍꯤꯒꯦꯛ ꯀꯞꯆꯩ꯫ ꯄꯨꯟꯁꯤꯕꯁꯨ ꯂꯥꯏꯖꯅ ꯀꯞꯂꯤꯕꯗꯣ ꯑꯃꯨꯛꯃꯨꯛ ꯌꯦꯡꯂꯒ ꯃꯥꯅ ꯄꯥꯏꯔꯤꯕ ꯈꯨꯠꯇꯣ ꯑꯃꯨꯛ ꯈꯪꯄꯥꯏ ꯄꯥꯏꯁꯤꯜꯂꯛꯏ꯫ ꯒꯥꯔꯤꯗꯣ ꯁꯨꯈꯥꯝ ꯈꯥꯝꯗꯕꯤ ꯊꯧꯔꯛꯄꯅ ꯃꯣꯏꯔꯥꯡ ꯌꯧꯔꯦ꯫ ꯁꯨꯅꯤꯜꯒꯤ ꯌꯨꯝꯗꯣ ꯍꯦꯛ ꯌꯧꯕꯒ ꯄꯨꯟꯁꯤꯕꯒ ꯂꯥꯏꯖꯒꯗꯣ ꯌꯥꯝ ꯊꯨꯅ ꯒꯥꯔꯤꯗꯒꯤ ꯀꯨꯝꯊꯔꯛꯏ꯫ ꯂꯥꯏꯖꯅ ꯃꯥꯡ ꯊꯥꯔꯒ ꯃꯦꯂꯩꯅ ꯂꯩꯔꯤꯕ ꯀꯥꯗ ꯇꯞꯅ ꯆꯪꯂꯛꯏ꯫ ꯏꯃꯨꯡꯗꯣ ꯃꯤꯑꯣꯏ ꯈꯨꯗꯤꯡꯃꯛ ꯃꯦꯂꯩꯒꯤ ꯃꯅꯥꯛꯇ ꯂꯩꯔꯝꯃꯤ, ꯑꯗꯨꯒ ꯄꯤꯛꯂꯤꯕ ꯑꯉꯥꯡꯗꯨꯅ ꯑꯦꯟꯖꯦꯜꯒꯤ ꯃꯃꯥꯅ ꯄꯝꯂꯒ ꯂꯩꯔꯝꯃꯤ꯫ ꯀꯥꯗꯨꯒꯤ ꯊꯣꯡꯖꯤꯟ ꯍꯦꯛ ꯀꯥꯟꯁꯤꯜꯂꯛꯄꯒ ꯂꯥꯏꯖꯗꯣ ꯂꯦꯞꯀꯞ ꯇꯧꯏ꯫ ꯄꯨꯟꯁꯤꯕꯗꯤ ꯌꯥꯝ ꯊꯨꯅ ꯃꯦꯂꯩꯒꯤ ꯃꯅꯥꯛꯇ ꯆꯦꯟꯁꯤꯜꯂꯒ ꯃꯦꯂꯩꯕꯨ ꯈꯪꯀꯣꯟ ꯀꯣꯟꯁꯤꯜꯂꯒ ꯀꯞꯉꯥꯡ ꯇꯧꯔꯛꯏ꯫ ꯃꯦꯂꯩ, ꯀꯩꯅꯣ ꯅꯪ ꯂꯩꯔꯝꯂꯤꯕ ꯐꯤꯕꯝꯁꯤꯕꯣ? ꯑꯩꯕꯨ ꯀꯔꯤ ꯑꯣꯏꯌꯨ ꯍꯥꯏꯕꯅꯣ? ꯑꯁꯨꯛ ꯀꯨꯏꯕ ꯃꯇꯝꯁꯤ ꯀꯔꯤꯒꯤ ꯂꯣꯠꯇꯨꯅ ꯂꯩꯕꯅꯣ? ꯑꯩ ꯅꯪꯒꯤ ꯅꯐꯝꯗ ꯌꯥꯝ ꯂꯥꯟꯈ꯭ꯔꯦ ꯃꯦꯂꯩ꯫ ꯑꯩ ꯅꯪꯕꯨ ꯌꯥꯝ ꯂꯥꯟꯅ ꯈꯜꯂꯨꯔꯦ꯫ ꯗꯗꯥ, ꯂꯥꯏꯖꯗ ꯇꯧꯔꯤꯕ ꯃꯑꯣꯡꯗꯨ ꯎꯕꯗ ꯄꯤꯔꯥꯡꯇꯅ ꯊꯨꯝꯃꯠꯂꯕ ꯃꯃꯤꯠꯇꯣ ꯍꯥꯏꯐꯦꯠ ꯀꯣꯔꯣꯛ ꯑꯣꯜꯂꯒ ꯆꯤꯝꯕꯥꯜ ꯊꯣꯡꯗ ꯍꯥꯏꯗꯕꯤ ꯊꯃꯣꯏꯗ ꯑꯁꯤꯃꯁꯨ ꯈꯟꯖꯔꯤ꯫ ꯏꯁꯣꯔ, ꯅꯪꯕꯨꯗꯤ ꯑꯩꯅ ꯑꯁꯨꯛꯀꯤ ꯃꯇꯤꯛ ꯋꯥꯔꯨ꯫ ꯂꯥꯏꯖ ꯅꯣꯛꯐꯦꯠ ꯇꯧꯏ, ꯑꯗꯨꯒ ꯇꯞꯅ ꯆꯪꯁꯤꯜꯂꯒ ꯑꯦꯟꯖꯦꯜꯒꯤ ꯃꯃꯥꯅ ꯄꯝꯂꯤꯕ ꯑꯉꯥꯡꯗꯨꯗ ꯅꯨꯡꯁꯤꯅ ꯌꯦꯡꯂꯝꯃꯒ ꯑꯉꯥꯡꯗꯨꯒꯤ ꯂꯥꯏꯕꯛꯇꯨꯗ ꯅꯨꯡꯁꯤꯅ ꯆꯨꯞꯄꯤ꯫ ꯄꯨꯟꯁꯤꯕꯒ ꯃꯦꯂꯩꯒ ꯀꯣꯟꯁꯤꯟꯅꯗꯨꯅ ꯀꯞꯃꯤꯟꯅꯔꯤꯕ ꯃꯅꯥꯛꯇꯨꯗ ꯆꯪꯁꯤꯜꯂꯒ ꯄꯨꯟꯁꯤꯕꯒꯤ ꯂꯦꯡꯖꯨꯝꯗ ꯃꯈꯨꯠꯇ ꯊꯝꯂꯒ, ꯙꯝꯆꯥ, ꯏꯆꯦ ꯃꯦꯂꯩꯕꯨ ꯂꯨꯅ ꯇꯧꯕꯤꯌꯨꯀꯣ꯫ ꯑꯁꯤ ꯍꯥꯏꯔꯒ ꯂꯥꯏꯖ ꯃꯃꯥꯏꯗꯨ ꯇꯞꯅ ꯂꯩꯊꯣꯔꯒ ꯋꯥꯈꯜꯗꯁꯨ ꯈꯜꯂꯤ꯫ ꯙꯝꯆꯥ, ꯅꯪ ꯅꯨꯡꯉꯥꯏꯅ ꯄꯥꯜꯂꯨꯀꯣ꯫ ꯙꯝꯆꯥꯅ ꯍꯔꯥꯎꯕ ꯅꯨꯡꯉꯥꯏꯕ ꯃꯤꯀꯨꯞꯁꯤ ꯎꯔꯒ ꯅꯪꯒꯤ ꯑꯉꯥꯡꯒꯤ ꯊꯃꯣꯏꯁꯤ ꯅꯣꯛꯆꯔꯤ꯫ ꯙꯝꯆꯥ, ꯅꯪ ꯑꯩ ꯀꯥꯏꯅꯔꯝꯗꯥꯏ ꯃꯤꯀꯨꯞꯁꯤ ꯂꯥꯛꯀꯅꯤ ꯈꯟꯅ ꯌꯥꯝ ꯋꯥꯅ ꯂꯥꯛꯍꯟꯅꯤꯡꯗ ꯑꯩꯅ ꯉꯥꯏꯖꯈꯤꯕꯅꯤ꯫ ꯑꯗꯨꯕꯨ ꯃꯇꯝ ꯀꯧꯕꯤ ꯃꯍꯥꯛꯅ ꯉꯁꯤꯗꯤ ꯎꯗꯨꯅ ꯂꯥꯛꯂꯤ꯫ ꯑꯩꯒꯤ ꯄꯥꯡꯒꯜ ꯊꯧꯅꯥ ꯄꯨꯝꯅꯃꯛꯁꯨ ꯃꯤꯀꯨꯞꯁꯤꯗ ꯂꯣꯏꯁꯤꯟꯈ꯭ꯔꯦ꯫ ꯑꯩ ꯆꯠꯂꯒꯦ ꯙꯝꯆꯥ, ꯑꯩꯈꯣꯏ ꯃꯌꯥꯝꯒꯤ ꯃꯃꯥꯡꯗ ꯑꯃꯨꯛ ꯍꯟꯅ ꯂꯦꯞꯈ꯭ꯔꯔꯣꯏ꯫ ꯄꯨꯟꯁꯤꯕꯗꯣ ꯉꯁꯥꯏ ꯃꯈꯩ ꯒꯥꯔꯤ ꯃꯅꯨꯡꯗ ꯋꯥ ꯉꯥꯡꯗꯅ ꯈꯜꯂꯤꯕ ꯋꯥꯈꯜꯗꯣ ꯑꯇꯩ ꯀꯅꯥꯒꯤ ꯋꯥꯈꯜ ꯈꯜꯂꯒ ꯃꯪꯂꯒ ꯂꯩꯈꯤꯕ ꯅꯠꯇꯦ, ꯃꯥꯒꯤ ꯑꯉꯥꯡꯒꯤ ꯋꯥꯈꯜ ꯈꯟꯈꯤꯕꯅꯤ꯫ ꯂꯥꯏꯖꯅ ꯃꯦꯂꯩꯒꯤ ꯋꯥꯔꯤ ꯄꯨꯝꯕ ꯁꯥꯔꯕ ꯃꯇꯨꯡ ꯃꯥ ꯃꯪꯂꯥꯟ ꯑꯃꯗ ꯇꯥꯎꯔꯤ꯫ ꯃꯁꯥꯗꯣ ꯇꯔꯪ ꯆꯠꯈꯤꯕꯒꯤ ꯑꯐꯤꯡ ꯑꯐꯥꯏꯒꯨꯝ ꯑꯉꯥꯎꯕꯒꯨꯝ ꯂꯥꯏꯖꯒꯤ ꯃꯃꯥꯡꯗ ꯍꯥꯏꯔꯣꯏꯗꯕ ꯋꯥ ꯃꯌꯥꯝ ꯑꯃ ꯍꯥꯏꯈꯤꯕꯗꯣ ꯍꯧꯖꯤꯛꯇꯗ ꯒ꯭ꯌꯥꯟ ꯇꯥꯔꯛꯂꯕ ꯃꯇꯝꯗ ꯃꯁꯥ ꯃꯊꯟꯇ ꯆꯩꯖꯔꯤꯕꯅꯤ꯫ ꯂꯥꯏꯖꯒꯤ ꯃꯤꯠꯂꯨꯒꯤ ꯄꯤꯔꯥꯡꯗꯨꯁꯨ ꯎꯗꯕ ꯅꯠꯇꯦ, ꯑꯗꯨꯕꯨ ꯃꯥ ꯃꯔꯥꯜ ꯂꯩꯔꯕ ꯃꯤꯁꯛ ꯑꯣꯏꯕꯅ ꯂꯥꯏꯖꯕꯨ ꯊꯦꯝꯂꯨꯕ ꯉꯝꯈꯤꯗꯕꯅꯤ꯫ ꯊꯦꯝꯖꯒꯦ ꯈꯟꯅ ꯃꯃꯥꯏꯗꯣ ꯑꯃꯨꯛꯁꯨ ꯑꯣꯟꯁꯤꯟꯖꯈꯤ, ꯑꯗꯨꯕꯨ ꯃꯥꯅ ꯂꯥꯏꯖꯒꯤ ꯊꯃꯣꯏ ꯀꯥꯏꯅꯕ ꯍꯥꯏꯈꯤꯕ ꯋꯥ ꯃꯌꯥꯝꯗꯨꯅ ꯄꯥꯡꯒꯜ ꯊꯧꯅꯥ ꯃꯥꯡꯈ꯭ꯔꯦ꯫ ꯎꯄꯥꯏ ꯂꯩꯇ ꯂꯥꯏꯖꯒꯤ ꯃꯈꯨꯠꯇ ꯑꯩꯕꯨ ꯊꯥꯗꯣꯛꯂꯝꯕ ꯌꯥꯔꯣꯏ ꯍꯥꯏꯕꯒꯤ ꯃꯇꯥꯒꯨꯝ ꯈꯪꯄꯥꯏ ꯄꯥꯏꯁꯤꯜꯂꯛꯄꯅꯤ꯫
ꯑꯗꯨꯕꯨ ꯐꯅ ꯑꯣꯏꯗꯨꯅꯁꯨ ꯄꯨꯟꯁꯤꯕꯒꯤ ꯆꯤꯝꯕꯥꯜꯗ ꯈꯟꯊꯗꯅ ꯋꯥ ꯑꯣꯏꯅ ꯍꯥꯏꯗꯣꯛꯈ꯭ꯔꯕꯁꯨ ꯊꯃꯣꯏꯗꯨꯃꯗꯤ ꯂꯥꯏꯖꯒꯤꯗꯃꯛ ꯑꯣꯏꯔꯤ꯫ ꯃꯦꯂꯩꯒꯤ ꯃꯐꯝ ꯂꯩꯇ꯭ꯔꯤ꯫ ꯇꯁꯦꯡꯅ ꯄꯨꯟꯁꯤꯕ ꯃꯦꯂꯩꯒꯤꯗꯃꯛ ꯂꯦꯞꯂꯤꯕꯗꯣ ꯃꯦꯂꯩꯕꯨ ꯅꯨꯡꯁꯤꯕ ꯅꯠꯇꯦ, ꯃꯤꯅꯨꯡꯁꯤꯅꯤ꯫ ꯂꯥꯏꯖꯗ ꯃꯄꯤꯗꯣ ꯐꯠ ꯇꯩꯊꯣꯛꯑꯒ ꯈꯣꯡꯗꯣ ꯊꯥꯡꯕ ꯍꯧꯏ꯫ ꯂꯥꯏꯖꯅ ꯅꯤꯡꯉꯝꯗꯅ ꯋꯥꯍꯩ ꯈꯔ ꯍꯥꯏꯔꯛꯄ ꯋꯥꯍꯩꯗꯨ ꯇꯥꯔꯒ ꯄꯨꯟꯁꯤꯕ ꯒ꯭ꯌꯥꯟ ꯈꯪꯇꯥ ꯇꯥꯏ꯫ ꯂꯥꯏꯖꯅ ꯃꯥꯕꯨ ꯊꯥꯗꯣꯛꯇꯨꯅ ꯆꯠꯈꯤꯗꯧꯔꯦ ꯄꯥꯈꯠꯆꯗꯨꯅ ꯃꯈꯨꯠꯅ ꯑꯃꯅ ꯃꯦꯂꯩꯕꯨ ꯀꯣꯜꯂꯒ ꯃꯈꯨꯠꯅ ꯑꯃꯅ ꯂꯥꯏꯖꯒꯤ ꯃꯈꯨꯠꯇꯣ ꯄꯥꯏꯗꯨꯅ ꯈꯝꯖꯔꯤ꯫ "ꯑꯉꯥꯡ, ꯑꯩ ꯅꯪ ꯌꯥꯎꯗꯅ ꯍꯤꯡꯕ ꯉꯝꯂꯣꯏ." ꯂꯥꯏꯖꯁꯨ ꯇꯊꯛ ꯄꯥꯡꯂꯤꯕ ꯃꯃꯤꯠ ꯑꯅꯤꯗꯨꯅ ꯄꯨꯟꯁꯤꯕꯅ ꯄꯥꯏꯔꯤꯕ ꯈꯨꯠꯇꯨꯗ ꯌꯦꯡꯂꯒ ꯃꯄꯤꯗꯣ ꯇꯞ ꯇꯥꯔꯛꯏ꯫ ꯑꯗꯨꯒ ꯀꯔꯤꯒꯤ ꯑꯩꯕꯨ ꯐꯥꯔꯤꯕꯅꯣ, ꯃꯁꯤꯒꯤ ꯀꯥꯟꯅꯕ ꯂꯩꯇꯦ ꯍꯥꯏꯕꯒꯨꯝ ꯃꯆꯤꯟꯗꯣ ꯍꯥꯏꯐꯦꯠ ꯆꯤꯡꯂꯒ ꯅꯣꯛꯂꯛꯏ꯫ "ꯗꯥꯝꯆꯥ, ꯑꯩꯒꯤ ꯈꯨꯠꯁꯤ ꯊꯥꯗꯣꯛꯄꯤꯌꯨ." ꯄꯨꯟꯁꯤꯕ ꯃꯦꯂꯩꯕꯨ ꯀꯣꯜꯂꯤꯕꯗꯣ ꯈꯪꯊꯥ ꯊꯥꯗꯣꯛꯏ꯫ ꯑꯗꯨꯒ ꯐꯨꯛ ꯍꯧꯒꯠꯂꯒ ꯃꯃꯥꯏꯗꯣ ꯂꯥꯏꯖꯗ ꯑꯣꯟꯁꯤꯜꯂꯒ ꯄꯤꯔꯥꯡꯇꯅ ꯊꯜꯂꯕ ꯃꯃꯤꯠ ꯑꯅꯤꯗꯨꯅ ꯂꯥꯏꯖꯗ ꯌꯦꯡꯂꯛꯏ꯫ "ꯑꯉꯥꯡ, ꯑꯩ ꯁꯣꯏꯈ꯭ꯔꯦ. ꯑꯩ ꯅꯪ ꯅꯨꯡꯁꯤ ꯑꯉꯥꯡ." ꯂꯥꯏꯖꯗꯣ ꯇꯥꯔꯛꯂꯤꯕ ꯃꯄꯤꯗꯨꯁꯨ ꯂꯦꯞꯇꯦ꯫ ꯃꯌꯥꯝꯗꯨꯒꯤ ꯃꯃꯥꯡꯗ ꯈꯝꯖꯤꯟꯖꯕꯁꯨ ꯉꯝꯖꯗꯦ꯫ ꯑꯗꯨꯒ ꯇꯥꯔꯛꯂꯤꯕ ꯃꯄꯤꯗꯣ ꯋꯥꯔꯧꯕ, ꯅꯨꯡꯉꯥꯏꯇꯕꯒꯤ ꯄꯤꯔꯥꯡꯅꯤ꯫ ꯄꯨꯟꯁꯤꯕꯅ ꯈꯟꯈꯤꯗ꯭ꯔ ꯄꯥꯈꯠꯆꯔꯤꯕ ꯍꯥꯏꯗꯣ ꯑꯣꯏꯔ ꯃꯥꯜꯂꯤ꯫ ꯃꯈꯨꯠ ꯈꯨꯗꯥꯡꯗꯨꯅ ꯃꯃꯥꯏꯗꯨꯗ ꯊꯝꯃꯤ꯫ ꯑꯗꯨꯒ ꯃꯅꯥꯇꯣꯟꯗꯣ ꯏꯈꯣꯡ ꯈꯣꯡꯂꯒ, "ꯅꯨꯡꯁꯤꯕ, ꯅꯨꯡꯁꯤꯕ, ꯑꯩꯒꯤ ꯑꯣꯏꯅꯗꯤ ꯅꯨꯡꯁꯤꯕ ꯍꯥꯏꯕ ꯄꯣꯠꯁꯛꯁꯤꯒ ꯑꯩꯒ ꯌꯦꯛꯅꯕꯅꯤ. ꯈꯨꯠꯁꯤ ꯊꯥꯗꯣꯛꯄꯤꯌꯨ." "ꯑꯉꯥꯡ." ꯃꯦꯂꯩꯁꯨ ꯀꯞꯂꯤ ꯂꯥꯏꯖꯗ ꯅꯨꯡꯉꯥꯏꯇꯅ ꯌꯦꯡꯂꯒ, "ꯂꯥꯏꯖ, ꯅꯪ ꯗꯗꯥꯕꯨ ꯊꯥꯗꯣꯛꯇꯨꯅ ꯆꯠꯈꯤꯅꯨ. ꯗꯗꯥꯅ ꯅꯪꯕꯨ ꯅꯨꯡꯁꯤꯕ, ꯅꯪꯅ ꯗꯗꯥꯕꯨ ꯀꯌꯥꯝ ꯅꯨꯡꯁꯤꯕ ꯑꯩ ꯂꯣꯏꯅ ꯈꯪꯉꯤ. ꯏꯃꯥ ꯏꯆꯥꯅ ꯃꯔꯝ ꯑꯣꯏꯔꯒ ꯗꯗꯥꯒ ꯅꯪꯒꯒꯤ ꯊꯃꯣꯏ ꯀꯥꯏꯅꯕ ꯑꯣꯏꯍꯟꯕꯤꯒꯅꯨ. ꯑꯩ ꯅꯣꯏꯒꯤ ꯅꯅꯥꯛꯇ ꯂꯩꯒꯦ ꯈꯜꯂꯒ ꯂꯥꯛꯈꯤꯕ ꯅꯠꯇꯦ. ꯎꯄꯥꯏ ꯂꯩꯃꯟꯗꯕꯒꯤ ꯏꯆꯥꯁꯤꯕꯨ ꯇꯥꯏꯕꯛ ꯐꯥꯎꯔꯛꯄ ꯉꯝꯅꯕ ꯑꯩꯅ ꯅꯣꯏꯒꯤ ꯃꯐꯝꯗ ꯃꯇꯦꯡ ꯅꯤꯖꯈꯤꯕꯅꯤ. ꯍꯧꯖꯤꯛꯇꯤ ꯑꯩꯒꯤ ꯄꯟꯊꯨꯡ ꯌꯧꯔꯦ. ꯑꯩ ꯏꯆꯥꯕꯨ ꯆꯥꯎꯅꯕ ꯌꯣꯛꯀꯅꯤ. ꯗꯗꯥꯒ ꯅꯈꯣꯏ ꯑꯅꯤꯁꯨ ꯅꯨꯡꯉꯥꯏ ꯌꯥꯏꯐꯅ ꯄꯥꯟꯕ ꯑꯣꯏꯌꯨ." ꯂꯥꯏꯖ ꯃꯈꯨꯠꯇꯨ ꯐꯠꯊꯥꯗꯔꯒ ꯃꯦꯂꯩꯗ ꯌꯦꯡꯂꯛꯏ꯫ "ꯏꯆꯦ, ꯑꯗꯨꯃꯥꯏꯅ ꯍꯥꯏꯕꯤꯒꯅꯨ. ꯄꯤꯛꯂꯤꯕ ꯏꯆꯥꯁꯤꯕꯨ ꯃꯄꯥ ꯂꯩꯇꯕ ꯃꯆꯥ ꯑꯣꯏꯍꯟꯕ ꯑꯩ ꯄꯥꯝꯗꯦ. ꯑꯩꯗꯤ ꯂꯃꯈꯥꯡꯒꯤ ꯂꯩꯔꯥꯛꯅꯤ, ꯑꯗꯨꯁꯨ ꯏꯊꯟꯗ ꯂꯥꯛꯈꯤꯕ. ꯏꯆꯦꯗꯤ ꯗꯥꯝꯆꯥꯒꯤ ꯊꯃꯣꯏꯅ ꯈꯣꯏꯗꯥꯅ ꯈꯟꯖꯈꯤꯕ, ꯅꯨꯡꯁꯤꯖꯈꯤꯕ ꯃꯤꯁꯛꯅꯤ. ꯅꯨꯡꯁꯤꯕꯇ ꯅꯠꯇꯅ ꯗꯥꯝꯆꯥꯒꯤ ꯅꯨꯡꯁꯤ ꯈꯨꯗꯣꯜꯕꯨ ꯆꯦꯛꯁꯤꯟꯅ ꯁꯦꯟꯅꯕ ꯉꯝꯕꯤ ꯊꯧꯅꯥ ꯐꯕꯤ ꯃꯃꯥꯅꯤ. ꯂꯥꯏꯖ, ꯑꯗꯨꯅ ꯏꯆꯦ, ꯗꯥꯝꯆꯥꯅꯁꯨ ꯏꯆꯦꯕꯨ ꯌꯥꯝ ꯅꯨꯡꯁꯤꯖꯕꯅꯤ. ꯅꯨꯡꯁꯤꯔꯕ ꯏꯆꯥꯗꯨꯒ ꯅꯨꯡꯁꯤ ꯆꯥꯟꯅꯅ ꯍꯤꯡꯃꯤꯟꯅꯧꯀꯣ." ꯃꯦꯂꯩꯅ ꯈꯨꯝꯂꯛꯇ꯭ꯔꯤꯉꯩ ꯄꯨꯟꯁꯤꯕ ꯈꯣꯟꯖꯦꯜꯗꯣ ꯀꯟꯇꯛꯅ ꯍꯥꯏꯔꯛꯏ꯫ "ꯑꯉꯥꯡ, ꯑꯩꯒꯤ ꯏꯆꯦꯜꯁꯤꯅ ꯀꯌꯥꯔꯛ ꯍꯥꯏꯈ꯭ꯔꯕ ꯅꯠꯇ꯭ꯔꯣ? ꯅꯪꯗꯤ ꯑꯩꯒꯤ ꯄꯨꯝꯅꯃꯛꯅꯤ. ꯅꯪꯉꯣꯟꯗꯒꯤ ꯍꯦꯟꯕ ꯂꯩꯇꯦ. ꯅꯪꯅ ꯍꯦꯜꯂꯦ ꯅꯨꯡꯁꯤꯕ. ꯑꯩ ꯊꯅꯝꯂꯒ ꯅꯪ ꯆꯠꯈꯤꯅꯨ. ꯅꯪ ꯑꯩꯒꯤ ꯅꯥꯛꯇꯅ ꯂꯦꯡꯗꯅ ꯂꯩꯕꯤꯌꯨ. ꯑꯩ ꯅꯪ ꯌꯥꯎꯗꯅ ꯍꯤꯡꯕ ꯉꯝꯂꯣꯏ." ꯂꯥꯏꯖꯗ ꯄꯨꯟꯁꯤꯕꯕꯨ ꯊꯃꯣꯏ ꯁꯦꯡꯅ ꯅꯨꯡꯁꯤꯔꯨꯕ ꯄꯨꯟꯁꯤꯕꯒꯤ ꯅꯨꯡꯁꯤ ꯋꯥꯍꯩ ꯈꯔꯗꯨꯅ ꯑꯃꯨꯛꯁꯨ ꯄꯦꯊꯔꯛꯏ꯫ ꯋꯥ ꯑꯃꯠꯇ ꯍꯥꯏꯗꯅ ꯄꯨꯟꯁꯤꯕꯗ ꯌꯦꯡꯂꯒ ꯂꯩ꯫ ꯄꯨꯟꯁꯤꯕꯁꯨ ꯂꯥꯏꯖꯕꯨ ꯈꯪꯆꯤꯡ ꯆꯤꯡꯁꯤꯜꯂꯒ ꯀꯣꯟꯁꯤꯜꯂꯤ꯫ "ꯑꯉꯥꯡ, ꯑꯩ ꯁꯣꯏꯈ꯭ꯔꯦ. ꯑꯩꯕꯨ ꯉꯥꯛꯄꯤꯌꯨ ꯑꯉꯥꯡ." ꯂꯥꯏꯖꯗ ꯄꯨꯟꯁꯤꯕꯒꯤ ꯃꯊꯥꯅꯨꯡꯗ ꯄꯦꯟꯅ ꯀꯞꯆꯩ꯫ ꯃꯦꯂꯩꯁꯨ ꯑꯅꯤꯗꯨꯒꯤ ꯃꯇꯧꯗꯨ ꯌꯦꯡꯂꯒ ꯍꯤꯒꯠ ꯀꯞꯆꯩ꯫ ꯁꯨꯅꯤꯜꯁꯨ ꯆꯪꯁꯤꯜꯂꯛꯏ꯫ "ꯅꯥꯎꯕꯤꯌꯥ, ꯌꯥꯔꯦꯗꯣ, ꯀꯞꯀꯅꯨ. ꯄꯨꯝꯅꯃꯛ ꯏꯁꯣꯔꯒꯤ ꯅꯣꯡꯗꯝꯅꯤ." ꯁꯨꯅꯤꯜꯒꯤ ꯋꯥꯗꯣ ꯇꯥꯔꯒ ꯂꯥꯏꯖꯗꯣ ꯒ꯭ꯌꯥꯟ ꯈꯪꯇꯥ ꯇꯥꯏ꯫ ꯀꯞꯂꯤꯕꯗꯨꯁꯨ ꯆꯞ ꯂꯦꯞꯄꯤ, ꯋꯥꯈꯜꯗꯁꯨ ꯈꯟꯖꯔꯤ꯫ "ꯅꯠꯇꯦ, ꯑꯩ ꯊꯧꯅꯥꯍꯟꯕ ꯌꯥꯗꯦ. ꯑꯩꯒꯤꯗꯤ ꯀꯅꯥꯝꯇ ꯂꯩꯇꯦ. ꯑꯩꯗꯤ ꯏꯇꯣꯝꯇꯅꯤ. ꯗꯥꯝꯆꯥ, ꯑꯩ ꯅꯪꯕꯨ ꯅꯨꯡꯁꯤ. ꯑꯗꯨꯕꯨ ꯑꯩ ꯃꯤꯒꯤ ꯃꯈꯥꯗꯗꯤ ꯌꯦꯠꯄ ꯄꯥꯝꯗꯦ." ꯂꯥꯏꯖꯗꯣ ꯃꯈꯨꯠ ꯑꯅꯤꯗꯨꯅ ꯄꯨꯟꯁꯤꯕꯒꯤ ꯊꯕꯥꯛ ꯃꯄꯥꯗꯨꯗ ꯄꯥꯏꯔꯒ ꯈꯪꯏꯟ ꯏꯟꯊꯣꯛꯏ꯫ ꯑꯗꯨꯒ ꯄꯨꯟꯁꯤꯕꯗ ꯌꯦꯡꯂꯒ ꯃꯄꯤꯗ ꯇꯞ ꯇꯥꯔꯒ ꯃꯃꯥꯏꯗꯣ ꯐꯠ ꯍꯥꯏꯔꯛꯏ꯫ "ꯑꯩꯕꯨ ꯈꯥꯝꯅꯨ ꯗꯥꯝꯆꯥ. ꯑꯗꯨꯒꯤ ꯃꯇꯝ ꯍꯦꯟꯈ꯭ꯔꯦ. ꯑꯩꯒꯤ ꯊꯃꯣꯏꯁꯤꯕꯨ ꯑꯃꯨꯛ ꯀꯥꯏꯍꯧꯕꯤꯔꯅꯨ." ꯆꯤꯝꯕꯥꯜꯗ ꯈꯣꯏꯍꯤ ꯇꯩꯕ ꯗꯥꯝꯆꯥꯒꯤ ꯋꯥꯍꯩ ꯈꯔꯗꯨ ꯇꯥꯔꯒ ꯑꯩꯒꯤ ꯊꯃꯣꯏꯁꯤ ꯄꯦꯟꯖꯈꯤ. "ꯑꯗꯨꯒ ꯆꯦ, ꯃꯇꯝ ꯈꯔ ꯏꯆꯦꯒꯤ ꯄꯨꯟꯁꯤ ꯂꯝꯕꯤꯗ ꯑꯩꯅ ꯑꯌꯦꯠꯄ ꯄꯤꯈ꯭ꯔꯦ. ꯑꯗꯨꯒꯤꯗꯃꯛꯇꯁꯨ ꯑꯩꯕꯨ ꯋꯥꯔꯧꯕꯤꯒꯅꯨ ꯏꯆꯦ." ꯑꯁꯤ ꯍꯥꯏꯔꯒ ꯂꯥꯏꯖꯗꯣ ꯀꯥꯗꯨꯗꯒꯤ ꯌꯥꯝ ꯊꯨꯅ ꯊꯣꯛꯈ꯭ꯔꯦ꯫ ꯄꯨꯟꯁꯤꯕꯁꯨ ꯌꯥꯝ ꯊꯨꯅ ꯃꯃꯥꯏꯗꯣ ꯃꯦꯂꯩꯗ ꯑꯣꯟꯁꯤꯜꯂꯛꯏ꯫ "ꯃꯦꯂꯩ, ꯅꯪ ꯑꯩꯕꯨ ꯋꯥꯔꯧꯒꯅꯨ. ꯑꯩ ꯑꯉꯥꯡꯒ ꯀꯥꯏꯅꯕ ꯉꯝꯂꯣꯏ. ꯑꯩꯒꯤ ꯑꯉꯥꯡꯗꯤ ꯅꯨꯡꯉꯥꯏꯕ ꯃꯆꯦꯠ ꯑꯃ ꯐꯥꯎꯕ ꯐꯪꯂꯛꯈꯤꯗ꯭ꯔꯕꯅꯤ. ꯑꯩꯒ ꯊꯦꯡꯅꯔꯨꯕꯗꯒꯤ ꯑꯋꯥꯕꯗꯅ ꯃꯊꯧꯗꯥꯡ ꯑꯣꯏꯗꯨꯅ ꯂꯥꯕꯅꯤ. ꯑꯩ ꯃꯥꯕꯨ ꯇꯁꯦꯡꯅ ꯊꯋꯥꯏ ꯍꯛꯆꯥꯡ ꯌꯥꯎꯅ ꯅꯨꯡꯁꯤ. ꯅꯪꯒꯤ ꯅꯨꯡꯁꯤꯕꯗꯤ ꯑꯩꯒꯤ ꯊꯃꯣꯏꯁꯤꯗꯒꯤ ꯃꯃꯤ ꯁꯥꯝꯈꯤꯕ ꯀꯨꯏꯔꯦ. ꯑꯗꯣ ꯀꯅꯥꯒꯤ ꯃꯔꯥꯜ?
ꯑꯩꯒꯤ ꯏꯔꯥꯜ ꯅꯠꯇꯦ ꯅꯪꯅ ꯊꯣꯛꯍꯟꯕꯅꯤ ꯑꯩꯁꯨ ꯅꯪꯒꯤ ꯋꯥꯔꯤ ꯃꯌꯥꯝꯁꯤ ꯇꯥꯎꯔꯒ ꯉꯥꯛꯇꯪꯗꯨꯗꯤ ꯑꯉꯥꯎꯕ ꯑꯣꯟꯈ꯭ꯔꯦ ꯑꯩꯒꯤ ꯑꯉꯥꯡꯒꯤ ꯊꯃꯣꯏ ꯀꯥꯏꯒꯗꯕ ꯋꯥꯁꯨ ꯃꯌꯥꯝ ꯑꯃ ꯍꯥꯏꯈ꯭ꯔꯦ ꯑꯩꯒꯤ ꯑꯉꯥꯡꯅ ꯑꯩꯕꯨ ꯌꯥꯝ ꯋꯥꯔꯧꯔꯝꯒꯅꯤ ꯋꯥꯔꯧꯐꯝꯁꯨ ꯊꯣꯛꯏ ꯑꯗꯨꯒ ꯃꯦꯂꯩ ꯑꯩ ꯅꯪꯕꯨ ꯏꯆꯥꯕꯨ ꯃꯤꯔꯥꯏꯒꯦ ꯍꯥꯏꯕꯁꯨ ꯈꯟꯗꯦ ꯑꯩꯅ ꯃꯃꯥꯡꯗ ꯁꯣꯏꯈꯤꯕ ꯈꯣꯡꯊꯥꯡꯗꯨꯅ ꯑꯩꯕꯨ ꯑꯔꯥꯟꯕꯁꯨ ꯇꯥꯍꯟꯕꯤꯔꯦ ꯄꯨꯝꯅꯃꯛꯁꯦ ꯑꯩꯇꯒꯤ ꯏꯔꯥꯜꯗꯤ ꯅꯠꯇꯦ ꯅꯪꯒꯤꯁꯨ ꯅꯔꯥꯜ ꯈꯔꯗꯤ ꯂꯩ ꯃꯇꯝꯗꯨꯗ ꯅꯪꯅ ꯂꯣꯠꯁꯤꯟꯗꯕꯤꯗ ꯑꯩꯒꯤ ꯃꯥꯡꯗ ꯂꯦꯞꯂꯝꯂꯕ ꯊꯣꯛꯂꯕꯗꯤ ꯉꯁꯤ ꯊꯃꯣꯏ ꯀꯌꯥ ꯆꯩꯅꯥ ꯄꯤꯔꯤꯕꯁꯦ ꯄꯤꯔꯝꯗꯕꯁꯨ ꯌꯥꯏ ꯃꯦꯂꯩ ꯅꯪ ꯑꯩꯕꯨ ꯋꯥꯔꯧꯒꯅꯨ ꯑꯩꯒꯤ ꯁꯦꯡꯂꯕ ꯊꯃꯣꯏꯒꯤ ꯅꯨꯡꯁꯤꯕꯁꯦ ꯑꯩꯒꯤ ꯑꯉꯥꯡꯗ ꯃꯄꯨꯡ ꯐꯥꯅ ꯈꯨꯠꯁꯤꯟꯅꯈ꯭ꯔꯦ ꯑꯩ ꯃꯥꯒ ꯀꯥꯏꯅꯕ ꯉꯝꯂꯣꯏ ꯑꯗꯨꯒ ꯅꯃꯥꯅꯖꯥꯕꯨꯁꯨ ꯃꯤꯔꯥꯏꯕ ꯂꯩꯇꯦ ꯃꯄꯥ ꯑꯃ ꯑꯣꯏꯅ ꯇꯧꯐꯝ ꯊꯣꯛꯄꯗꯤ ꯇꯧꯒꯅꯤ ꯑꯁꯤ ꯍꯥꯏꯔꯒ ꯄꯨꯟꯁꯤꯕꯗꯣ ꯌꯥꯝ ꯊꯨꯅ ꯀꯥꯗꯒꯤ ꯊꯣꯛꯈ꯭ꯔꯦ ꯃꯦꯂꯩꯁꯨ ꯍꯤꯛ ꯀꯞꯇꯨꯅ ꯂꯩꯍꯧꯏ ꯇꯟꯖꯥꯗꯨꯅ ꯃꯄꯥꯟꯗ ꯃꯤ ꯂꯥꯛꯄꯒꯤ ꯃꯈꯣꯜ ꯇꯥꯕꯗꯨꯗ ꯁꯨꯅꯤꯜꯒ ꯑꯦꯟꯖꯦꯜꯒ ꯃꯃꯥꯒꯗꯣ ꯑꯉꯥꯡꯗꯣ ꯃꯦꯂꯩꯗ ꯊꯅꯝꯂꯒ ꯀꯥꯗꯒꯤ ꯊꯣꯛꯈ꯭ꯔꯦ ꯃꯦꯂꯩꯁꯨ ꯃꯁꯥꯗꯣ ꯊꯛ ꯊꯛ ꯅꯤꯛꯂꯛꯏ ꯃꯃꯤꯠꯇꯨꯁꯨ ꯃꯁꯦꯡ ꯃꯔꯥꯡ ꯇꯧꯔꯛꯄꯗꯨꯅ ꯇꯧꯏ ꯃꯁꯥꯗꯣ ꯄꯥꯈꯠꯅ ꯅꯥꯀꯟꯗ ꯇꯨꯝꯂꯤꯕ ꯄꯤꯛꯂꯤꯕ ꯑꯉꯥꯡꯗꯨꯗ ꯃꯨꯟꯅ ꯌꯦꯡꯂꯒ ꯃꯄꯤꯗꯣ ꯇꯞ ꯇꯞ ꯇꯥꯔꯛꯏ इमागी बेमा इचाबु मपुं फाना नाकोलु तमलमद्र माले इमागी पुंसिसे कनानसु येतना इचाबु नाकोलगा हिंजके खंजरंबन अदु इमागी लाइबुसिदा इचागी कुमा येंगु तमलमद्र माले इचागी नुंसिरबा चिमालसिना इमा हाइना कौरको खंजल तुफाउ ताबा फंगदना इचाबु थादोक्तुना चटपा तार माले नमाइदा लाइबक थिबी ओइरबसु इचागी पुंसिदी नुंगाई याइफबद ओइरोको नमाइगी लाइबक थिबी ओइरबसु इचागी पुंसिदी नुंगाई याइफबद ओइरोको इमाना मरम ओइरगा ngasiदी नुंसिनना हराव हराव लेजरंबा थमोय अनिबु अचुय मचुय तार नंगबु मखोयगी मफमदि सिनरमलगा नखोय पुंगनमकु थादोक्लगा इचखरगे सुनीलगी युमदो खरा चलगा पाट लेबनी लाइजसो निंगमदब मैचाक सिंदुगा लोइनना पाट तमना लागले पाट मपानदुदा चपलेपी अदुगा पाक चावरबा लोकताक लाइरेंबी इमागी लिगलिग लाउना लुरबा इसिंगदुदा येंगलगा अंगावबिगो मोमो नोकचे लोकताक लाइरेंबी इमा नंगी इरोलुंगदा नचाबु नुंगाइना थंबियुको असि हारगा लाइजदो चोंगथगे तौबगा पुंसिबना लाइजगी मखुतो ताप पाइरगा खंगचिंग चिंगसिली लाइजबु खंगोन कोनसिली अंगा कइनो नंग तौसे हा नंग इबु वरौरंगनी आई गावरे अंगा नंग दमचा तसेंग गावरे अइगोदा थोक्लिबा थौदोक मयामसिबु करिनो आई इसासे ग्यान तबा ngамद्रे लाइजसु कपली कपली वारौ आइदि दमचा त करिगे वारौ दोइबा वारौदि आइगे लापकता तमलमलबनी आइबु खामनो दमचा आई हिंगिंद्रे आई मिहोइबु मरक्ता लेनिंद्रे अगा आई सोइख्रे आई ngaktagda wakulse khantaba ngamodre nang yaudana ai hingba ngamloi nangdi ai pumnamangai damcha yare to ai taba ware adugi matam henkre ichi melegi damak chinjang bong lipi kiba khongphamdo adumak lipi ai de lamlambi oina lakhibani sidagi ikupsidagi su lamlambini damcha so ai yengna boina khankhibani ai bu kolisi thado damcha anga nang adu maina haigano ai nang nungsi ai nang yaudana hingbu su ngamloi ai melaibu mirai aduga ma abu yumda pusinbadi ai khakngamlo ai wakalana chaluri ai ga nganga pumnamak ai gi dina hangli asigumba tanja silakani khangudabana ai soikri matamda khongthangabadi isi soikri adugo isi matamda tumina dilai thokidabane nga ai melaibu thijakibani adugo melai phangkidabagi ai tumina laikibani adugi damak ai bunga piyo aduga nang ai lamlan biyo biyar ai thamoi gi mapu oigedabani yengnabu soi biyar ai nungsi biyo oigedabani sasina panungsiba tatpa torokano damcha ai thamoi se chetana kai khrabani amuk samjin ba yaroi ai damcha gi damak te lepangam loi anga ai nungsibu se singbani ai bu thasabi ai ta to bunati nang ai bu nungsidrabanga ai bu bi bangam loidra लाइजदा कबली तपली थमोई मा की अयाब याउदना
ꯊꯃꯣꯏ ꯁꯦꯡꯅ ꯅꯨꯡꯁꯤꯖꯔꯤꯕ ꯃꯥꯕꯨ ꯄꯦꯟꯗꯕꯅ ꯍꯦꯟꯃꯟꯈꯤꯕꯅ ꯑꯔꯥꯟꯕ ꯄꯥꯎꯈꯨꯝ ꯄꯤꯔꯛꯏ꯫ ꯅꯨꯡꯁꯤꯗ꯭ꯔꯦ꯫ ꯗꯥꯝꯆꯥ ꯂꯥꯟꯗꯦ, ꯉꯥꯛꯄꯤꯕ ꯉꯥꯛꯄꯤꯗꯕ ꯃꯔꯝ ꯂꯩꯇꯦ꯫ ꯌꯥꯔꯣꯏ, ꯑꯩꯕꯨ ꯅꯨꯡꯁꯤꯗꯕ ꯌꯥꯔꯣꯏ꯫ ꯑꯉꯥꯡ, ꯅꯪ ꯍꯥꯏꯖꯤꯟꯒꯅꯨ꯫ ꯅꯪ ꯑꯩꯕꯨ ꯅꯨꯡꯁꯤꯕ ꯑꯩ ꯈꯪꯉꯦ ꯑꯉꯥꯡ꯫ ꯅꯨꯡꯁꯤꯗꯦ, ꯑꯩ ꯅꯪꯕꯨ ꯁꯨꯡꯅꯨꯡ ꯅꯨꯡꯁꯤꯗꯦ꯫ ꯗꯥꯝꯆꯥ, ꯑꯩꯈꯣꯏ ꯅꯨꯄꯤꯁꯤꯕꯨ ꯐꯥꯒꯤꯔꯣ? ꯏꯆꯦ ꯃꯦꯂꯩꯒꯤ ꯄꯨꯟꯁꯤꯕꯨ ꯀꯩꯁꯨ ꯈꯟꯗ꯭ꯔꯤꯕ ꯀꯩꯒꯤꯅꯣ? ꯍꯥ? ꯗꯥꯝꯆꯥꯅ ꯃꯥꯕꯨ ꯑꯃꯨꯛ ꯏꯟꯊꯣꯛꯂꯨꯕꯗ ꯃꯥꯒꯤ ꯄꯨꯟꯁꯤ ꯀꯔꯤ ꯑꯣꯏꯒꯅꯤ? ꯅꯨꯄꯤ ꯑꯩꯈꯣꯏꯕꯨ ꯂꯝꯆꯠ ꯅꯥꯏꯗꯕꯤ ꯑꯣꯏꯅꯕ ꯁꯤꯟꯕꯁꯨ ꯅꯈꯣꯏꯅ, ꯑꯔꯥꯟꯕ ꯇꯥꯕꯁꯨ ꯅꯨꯄꯤ ꯑꯩꯈꯣꯏꯅ ꯑꯗꯨꯝ ꯇꯥꯍꯟꯕ꯫ ꯉꯁꯤꯒꯤ ꯈꯨꯟꯅꯥꯏꯁꯤꯗ ꯅꯨꯄꯤ ꯑꯩꯈꯣꯏꯕꯨ ꯑꯁꯨꯛ ꯍꯟꯊꯅ ꯅꯨꯄꯥ ꯅꯈꯣꯏꯅ ꯊꯝꯂꯤꯕꯁꯤ ꯀꯔꯤꯒꯤꯅꯣ? ꯋꯥ ꯃꯈꯥ ꯌꯥꯝ ꯇꯥꯅꯤꯡꯗꯦ ꯗꯥꯝꯆꯥ꯫ ꯑꯩꯕꯨ ꯅꯨꯡꯁꯤꯕ ꯅꯇꯧ ꯎꯠꯂꯛꯀꯅꯨ꯫ ꯑꯩꯕꯨ ꯊꯥꯗꯣꯛꯂꯒꯅꯦ ꯅꯣꯏ ꯂꯣꯏꯅ ꯆꯠꯈ꯭ꯔꯣ꯫ ꯐꯔꯦ, ꯅꯪꯃꯛꯅꯁꯨ ꯑꯩꯕꯨ ꯑꯗꯨꯝꯅ ꯈꯜꯂꯕ꯫ ꯑꯗꯨꯕꯨ ꯑꯉꯥꯡ, ꯑꯩ ꯅꯨꯄꯤꯕꯨ ꯍꯟꯊꯅ ꯌꯦꯡꯕ ꯅꯨꯄꯥꯗꯤ ꯅꯠꯇꯦ꯫ ꯑꯩ ꯃꯦꯂꯩꯕꯨ ꯏꯟꯊꯣꯛꯄꯁꯨ ꯅꯠꯇꯦ꯫ ꯄꯨꯝꯅꯃꯛ ꯑꯩ ꯏꯁꯥꯅ ꯌꯥꯅ ꯊꯧꯗꯣꯛꯁꯤꯡꯁꯤ ꯊꯥꯡꯖꯤꯟꯈꯤꯕ ꯈꯣꯡꯊꯥꯡꯁꯨ ꯅꯠꯇꯦ꯫ ꯏꯁꯣꯔꯅ ꯁꯤꯟꯕꯤꯕ ꯂꯤꯂꯥ ꯉꯥꯛꯇꯅꯤ꯫ ꯐꯔꯦ, ꯅꯪꯅꯁꯨ ꯑꯩꯕꯨ ꯊꯥꯗꯣꯛꯇꯨꯅ ꯆꯠꯀꯅꯤ ꯍꯥꯏꯅ ꯆꯞꯌꯨꯡꯅ ꯂꯦꯞꯄꯕꯗꯤ ꯑꯩꯗꯤ ꯅꯪ ꯌꯥꯎꯗꯅ ꯍꯤꯡꯕ ꯉꯝꯃꯣꯏ꯫ ꯅꯪꯅ ꯑꯩꯕꯨ ꯊꯥꯗꯣꯛꯇꯨꯅ ꯆꯠꯈꯤꯕꯒꯤ ꯃꯩꯆꯥꯛ ꯐꯪꯗ꯭ꯔꯤꯉꯩ ꯐꯠꯇ꯭ꯔꯕ ꯑꯩꯍꯥꯛꯅ ꯑꯩꯈꯣꯏ ꯃꯌꯥꯝꯕꯨ ꯊꯥꯗꯣꯛꯇꯨꯅ ꯆꯠꯈ꯭ꯔꯒꯦ꯫ ꯑꯩꯒꯤ ꯀꯣꯛꯁꯤꯗ ꯊꯥꯡꯒꯠꯂꯤꯕ ꯄꯣꯠꯂꯨꯝꯁꯦ ꯑꯩ ꯊꯥꯡꯕ ꯋꯥꯔꯦ꯫ ꯑꯁꯤ ꯍꯥꯏꯔꯒ ꯄꯨꯟꯁꯤꯕꯗꯣ ꯂꯥꯏꯖꯕꯨ ꯀꯣꯜꯂꯤꯕꯗꯣ ꯈꯪꯊꯥ ꯊꯥꯗꯣꯛꯏ꯫ ꯑꯗꯨꯒ ꯂꯥꯏꯖꯅ ꯏꯜꯂꯤꯕ ꯆꯨꯅꯤꯗꯣ ꯁꯠ ꯂꯧꯔꯒ ꯅꯥꯀꯟꯗ ꯍꯧꯔꯤꯕ ꯎ ꯄꯥꯝꯕꯤꯗꯨꯒꯤ ꯃꯈꯣꯡꯗ ꯆꯤꯟꯖꯤꯟꯈꯤ꯫ ꯂꯥꯏꯖꯁꯨ ꯄꯥꯛꯀꯠꯅ ꯄꯨꯟꯁꯤꯕꯕꯨ ꯇꯥꯟꯅꯔꯛꯏ꯫ ꯄꯨꯟꯁꯤꯕꯁꯨ ꯎꯗꯨꯅ ꯀꯥꯕ ꯍꯧꯒꯦꯅ ꯍꯦꯛ ꯇꯧꯕꯒ ꯂꯥꯏꯖꯅ ꯄꯨꯟꯁꯤꯕꯒꯤ ꯃꯈꯣꯡꯗꯨꯗ ꯀꯣꯜꯂꯒ ꯀꯞꯅ ꯗꯥꯝꯆꯥ, ꯅꯪ ꯑꯗꯨꯃꯥꯏꯅ ꯇꯧꯒꯅꯨ꯫ ꯑꯩ ꯂꯥꯟꯖꯔꯤꯕꯁꯤ ꯑꯩꯕꯨ ꯊꯥꯗꯣꯛꯇꯨꯅ ꯆꯠꯈꯤꯅꯨ꯫ ꯗꯥꯝꯆꯥ, ꯑꯩꯁꯨ ꯗꯥꯝꯆꯥꯕꯨ ꯅꯨꯡꯁꯤꯌꯦ꯫ ꯇꯟꯖꯥꯗꯨꯗ ꯑꯍꯦꯟꯕꯗꯨ ꯆꯦꯟꯁꯤꯜꯂꯛꯑꯒ ꯑꯅꯤꯗꯨꯒꯤ ꯃꯅꯥꯛꯇꯨꯗ ꯆꯞ ꯂꯦꯞꯄꯤ꯫ ꯗꯥꯆꯧ, ꯀꯩꯅꯣ ꯇꯧꯔꯤꯁꯤꯕꯣ? ꯑꯝꯇ ꯀꯨꯝꯊꯕꯤꯔꯣ꯫ ꯑꯩ ꯑꯣꯏꯅ ꯅꯣꯏ ꯃꯌꯥꯝꯒꯤ ꯄꯥꯞ ꯄꯨꯔꯅꯤ꯫ ꯄꯨꯟꯁꯤꯕꯗꯣ ꯇꯞꯅ ꯀꯨꯝꯊꯔꯛꯏ ꯑꯍꯦꯟꯕꯒꯤ ꯃꯅꯥꯛꯇ ꯂꯦꯞꯄꯒ꯫ ꯍꯦꯟꯕ, ꯅꯪ ꯅꯇꯩꯃꯅ ꯑꯩꯕꯨ ꯂꯥꯟꯅ ꯂꯧꯔꯦ꯫ ꯑꯩ ꯍꯤꯡꯅꯤꯡꯗ꯭ꯔꯦ꯫ ꯑꯩꯒꯤ ꯀꯣꯛꯁꯦ ꯄꯨꯕ ꯉꯝꯗ꯭ꯔꯦ꯫ ꯑꯩ ꯁꯤꯈ꯭ꯔꯒꯦ ꯍꯦꯟꯕ꯫ ꯅꯣꯏ ꯀꯅꯥꯝꯇ ꯂꯥꯟꯗꯦ꯫ ꯂꯥꯜꯂꯤꯕꯁꯤ ꯑꯩꯅꯤ꯫ ꯄꯨꯝꯅꯃꯛ ꯑꯩꯅ ꯊꯣꯛꯄꯟꯕ ꯉꯥꯛꯇꯅꯤ꯫ ꯄꯨꯟꯁꯤꯕꯗꯣ ꯉꯛꯅ ꯑꯍꯦꯟꯕꯗ ꯌꯦꯡꯂꯒ, ꯍꯦꯟꯕ, ꯑꯍꯦꯟꯕꯁꯨ ꯄꯨꯟꯁꯤꯕꯒ ꯂꯥꯏꯖꯒ ꯆꯦꯟꯅꯕ ꯁꯤꯟꯈꯤꯕ ꯄ꯭ꯂꯥꯟ, ꯅꯨꯃꯤꯠꯇꯨꯗ ꯊꯣꯛꯈ꯭ꯔꯤꯕ ꯊꯧꯗꯣꯛꯁꯤꯡ ꯑꯃꯠꯇ ꯆꯤꯊꯗꯅ ꯄꯨꯟꯁꯤꯕꯒ ꯂꯥꯏꯖꯒꯗ ꯂꯤꯔꯝꯃꯤ꯫ ꯑꯍꯦꯟꯕꯒꯤ ꯋꯥꯔꯤꯗꯣ ꯇꯥꯔꯒ ꯄꯨꯟꯁꯤꯕꯒ ꯂꯥꯏꯖꯒꯗꯤ ꯉꯛꯄꯅ ꯂꯣꯏꯔꯦ꯫ ꯑꯃꯅ ꯑꯃꯗ ꯉꯛꯅ ꯌꯦꯡꯅꯔꯒ ꯂꯩ꯫ ꯑꯍꯦꯟꯕꯁꯨ ꯋꯥꯔꯤꯗꯣ ꯂꯤꯕ ꯂꯣꯏꯔꯒ ꯃꯈꯨꯠ ꯑꯅꯤꯗꯣ ꯂꯣꯟꯅꯔꯒ ꯂꯥꯏꯖꯒꯤ ꯃꯅꯥꯛꯇ ꯆꯪꯁꯤꯜꯂꯛꯏ꯫ ꯏꯊꯩꯃ, ꯄꯨꯝꯅꯃꯛ ꯑꯩꯅ ꯄ꯭ꯂꯥꯟ ꯁꯤꯜꯂꯒ ꯏꯌꯥꯝꯕꯅ ꯌꯦꯛꯊꯣꯛꯄ ꯅꯨꯄꯤ ꯂꯧꯈꯤꯒꯗ꯭ꯔꯥ ꯄꯥꯈꯠꯆꯗꯨꯅ ꯑꯩꯒꯤ ꯗꯥꯆꯧꯒꯤ ꯄꯨꯟꯁꯤꯗ ꯁꯣꯏꯍꯟꯅꯤꯡꯗꯕꯒꯤ ꯁꯤꯟꯈꯤꯕ ꯄ꯭ꯂꯥꯟ꯫ ꯑꯩꯈꯣꯏ ꯗꯥꯆꯧꯕꯨ ꯊꯥꯗꯣꯛꯇꯨꯅ ꯆꯠꯈꯤꯅꯨ꯫ ꯑꯩ ꯏꯇꯩꯃꯒꯤ ꯈꯣꯡ ꯄꯥꯏꯗꯨꯅ ꯍꯥꯏꯖꯔꯤ꯫ ꯑꯍꯦꯟꯕꯗꯣ ꯂꯥꯏꯖꯒꯤ ꯃꯈꯣꯡ ꯃꯌꯥꯗ ꯆꯪꯁꯤꯜꯂꯛꯏ꯫ ꯂꯥꯏꯖꯅ ꯀꯞꯂꯤ ꯃꯈꯣꯡꯗꯣ ꯇꯨꯡ ꯈꯤꯇꯪ ꯍꯜꯂꯒ, ꯍꯦꯟꯕ, ꯀꯩꯅꯣ ꯅꯪ ꯇꯧꯔꯤꯗꯨꯕꯣ? ꯁꯤ ꯍꯧꯒꯠꯂꯣ꯫ ꯏꯊꯩꯃ, ꯑꯩ ꯑꯃꯨꯛꯀꯁꯨ ꯍꯥꯏꯖꯔꯤ, ꯗꯥꯆꯧꯕꯨ ꯋꯥꯔꯧꯗꯨꯅ ꯆꯠꯈ꯭ꯔꯕꯗꯤ ꯑꯩꯒꯤ ꯗꯥꯇꯧꯁꯦ ꯉꯥꯎꯗꯨꯅ ꯆꯠꯈ꯭ꯔꯅꯤ꯫ ꯑꯩꯅ ꯏꯌꯥꯝꯕꯒꯤ ꯅꯨꯡꯉꯥꯏꯅꯕ ꯁꯤꯜꯂꯨꯕ꯭ꯔꯥ ꯍꯥꯏꯕꯕꯨ ꯏꯌꯥꯝꯕꯒꯤ ꯅꯤꯡꯕ ꯀꯥꯏꯕꯒꯤ ꯁꯛꯐꯝ ꯉꯥꯛꯇ ꯑꯣꯏꯅ ꯇꯧꯔꯤ꯫ ꯑꯩꯕꯨ ꯑꯃꯨꯛꯇ ꯉꯥꯛꯄꯤꯌꯨ ꯏꯊꯩꯃ꯫ ꯃꯥꯅꯤ, ꯄꯨꯝꯅꯃꯛ ꯑꯩꯁꯨ ꯌꯥꯎꯅ ꯏꯆꯥꯒꯤ ꯐꯅꯕ ꯁꯤꯟꯈꯤꯕꯅꯤ꯫ ꯅꯟꯗꯣꯅ ꯍꯥꯏꯔꯛꯄꯅꯤ꯫ ꯂꯦꯞꯂꯤꯕ ꯑꯍꯨꯝꯗꯨꯁꯨ ꯃꯃꯥꯏꯗ ꯐꯠꯐꯠ ꯂꯩꯊꯣꯛꯏ꯫ ꯁꯅꯥꯍꯜ, ꯊꯕꯥ, ꯅꯟꯗꯣ ꯑꯃꯗꯤ ꯂꯦꯝꯕꯤ ꯂꯦꯞꯄꯒ ꯂꯩꯔꯝꯃꯤ꯫ ꯄꯨꯟꯁꯤꯕꯅ, ꯕꯕꯥ꯫ ꯅꯟꯗꯣ ꯆꯪꯁꯤꯜꯂꯛꯑꯒ ꯂꯥꯏꯖꯒꯤ ꯃꯅꯥꯛꯇ ꯆꯞ ꯂꯦꯞꯄꯒ, ꯏꯃꯧ ꯏꯕꯦꯝꯃ, ꯅꯪ ꯑꯩꯈꯣꯏꯕꯨ ꯋꯥꯔꯧꯒꯅꯨ꯫ ꯑꯩꯒꯤ ꯏꯆꯥꯅ ꯂꯥꯟꯕ ꯉꯥꯛꯇꯅꯤ꯫ ꯃꯦꯂꯩꯁꯨ ꯂꯥꯟꯗꯦ꯫ ꯃꯥꯒ ꯃꯦꯂꯩꯒ ꯃꯔꯤ ꯂꯩꯅꯈ꯭ꯔꯦ ꯍꯥꯏꯕ ꯑꯩꯈꯣꯏ ꯇꯁꯦꯡꯅ ꯈꯪꯗꯕꯒꯤ ꯑꯩꯈꯣꯏꯁꯨ ꯄ꯭ꯂꯥꯟ ꯁꯤꯟꯈꯤꯕꯅꯤ꯫ ꯑꯩꯈꯣꯏ ꯇꯁꯦꯡꯅ ꯈꯪꯗꯦ꯫ ꯃꯥꯅꯁꯨ ꯑꯩꯈꯣꯏꯗ ꯍꯥꯏꯈꯤꯕ ꯂꯩꯈꯤꯗꯦ꯫ ꯇꯥꯏꯕꯪꯄꯥꯟꯁꯤꯗ ꯂꯩꯔꯤꯕ ꯃꯤꯑꯣꯏꯕ ꯖꯤꯕ ꯄꯥꯟꯕ ꯈꯨꯗꯤꯡꯃꯛ ꯃꯆꯥꯒꯤꯗꯃꯛ ꯂꯣꯏꯅꯃꯛ ꯈꯟꯅꯔꯝꯒꯅꯤ꯫ ꯂꯣꯏꯅꯃꯛ ꯈꯟꯅꯔꯝꯒꯅꯤ꯫ ꯅꯣꯏꯁꯨ ꯍꯌꯦꯡ ꯅꯃꯤꯠꯇ ꯅꯆꯥ ꯎꯔꯒ ꯈꯪꯂꯛꯈꯤꯅꯤ꯫ ꯃꯃꯥ ꯃꯄꯥꯅ ꯃꯆꯥꯕꯨ ꯐꯠꯇꯕ ꯂꯝꯕꯤꯗ ꯆꯠꯄ ꯄꯥꯝꯂꯝꯒꯅꯤ꯫ ꯀꯅꯥꯝꯇ ꯄꯥꯝꯂꯝꯃꯣꯏ꯫ ꯑꯩꯁꯨ ꯃꯇꯝꯗꯨꯗ ꯄꯥꯝꯈꯤꯗꯦ꯫ ꯍꯧꯖꯤꯛꯁꯨ ꯄꯥꯝꯗꯦ꯫ ꯑꯩꯅ ꯏꯆꯥꯕꯨ ꯁꯣꯏꯈꯤꯕ ꯇꯥꯔꯦ ꯈꯟꯗꯨꯅ ꯍꯦꯟꯕꯒ ꯇꯥꯟꯅꯔꯒꯅꯦ ꯅꯈꯣꯏ ꯑꯅꯤꯕꯨ ꯆꯦꯜꯍꯟꯈꯤꯕꯅꯤ꯫ ꯁꯅꯥꯍꯜꯁꯨ ꯃꯔꯛ ꯐꯠꯊꯠꯂꯒ, ꯄꯥꯕꯨꯡꯒꯤ ꯅꯥꯎꯄꯤ, ꯅꯪ ꯄꯥꯕꯨꯡꯕꯨ ꯋꯥꯔꯧꯒꯅꯨ꯫ ꯏꯆꯥꯕꯨ ꯁꯣꯏꯍꯟꯅꯤꯡꯗꯕꯅ ꯇꯥꯃꯣꯒ ꯑꯩꯒ ꯇꯥꯟꯅꯔꯒ ꯅꯈꯣꯏ ꯑꯅꯤꯕꯨ ꯅꯝꯗꯅ ꯂꯨꯍꯣꯡꯈꯤꯕꯅꯤ꯫ ꯂꯥꯏꯖꯁꯨ ꯍꯤꯛ ꯀꯞꯄꯤ꯫ ꯂꯦꯝꯕꯤꯁꯨ ꯂꯥꯏꯖꯒꯤ ꯃꯀꯣꯛꯇ ꯅꯨꯡꯁꯤꯅ ꯅꯥꯟꯊꯕꯤꯔꯛꯏ꯫ ꯏꯃꯥꯒꯤ ꯂꯥꯏꯖ, ꯅꯪ ꯑꯩꯈꯣꯏꯕꯨ ꯊꯥꯗꯣꯛꯇꯨꯅ ꯆꯠꯈꯤꯅꯨ꯫ ꯅꯪ ꯅꯠꯇꯅ ꯌꯨꯝꯗꯨꯒꯤ ꯌꯨꯝꯕꯨꯔꯦꯝꯕꯤ ꯑꯣꯏꯕ ꯌꯥꯔꯣꯏ꯫ ꯅꯪ ꯅꯠꯇꯕ ꯀꯅꯥꯝꯇꯕꯨꯅꯦ ꯏꯃꯧ ꯑꯣꯏꯕ ꯉꯝꯂꯣꯏ꯫ ꯏꯃꯥ,
Thabaso asawu mangaloina sat hari. Iche pumnam ichabu phanaba semkiba ngaktani. Adu mama moina ichabu lona bi mingthol phangbadi tasingna pamdi. Nandona chumi thabana hairibisi pumnamak ai ichana lanba ngaktani. Migi machada taini rubusi yade. Hojik wafamse imo ibema nangi apambada baba da hai. Baba soidana yage. Aduga sana ai melai kanano khangdi. Ai imo laijanatana yumdugi mau oina pusilakpadi khagyar. Baba Sunil do hathwa do chili. Naubiya punsiba noy mukdala melai do kenuma tawkhrene. Mayam do pakana chinsilai. Punsibaga laizaga do mang tharaga chinsilai. Melai do angel gi mama da nga tharaga pikliba angang do tampakta thamlaga mamitu uirum punsibaga laizaga da yenglaga lau haibagom makok to nomlai. Punsibaga laizaga so melai gi manak tapna changsilai. Melai pikliba angang do makutuna tapna laukalaga laiza de pi. Laiza so angang do pami. Laiza nang ai inak sida phamtharo. Laiza tapna phamtharai. Melai do mapira chin angang do da nungsini yenglaga. Laiza ichena nangi nakada yetki khakhandi. Dadaga nanga kadai pau nungsine haibisu ai khangi hairidu. Aina maram oiraga nungsinariba nakoinibu kainahanba ai pamdi. Iche hojikti aigi panthung yauri. Aina hingduna leirabadi pumnamakki akaiba oiraklani. Aduna Laiza aigi pikliba taibang phawrpada ngairibi ichasibu nangi nabuk toki nachamakni khana nungsina luna yuglako. Punsibana Melai kaino nangna haribu mayamsibo. Dada nangai ka punsilambi tongan kiba kuirabani. Aigi wakal dadana kaktokibado sum kaktokbikro. Amok ningsingbigano. Aibu nungside hainasu ai waroba tawjaroi. Adubu dada kasigi taibang sida ai ama hinglambagi mami amatang thamlamgi khanduna aina ichase taibang dalak bohona kibani. Chasibu mapung phana yopiro ko dada. Melai do laiba mayam dada koini yenglaga makut ani do lonari. Baba hoy ima hoy aina maram oiraga saunaba nungaitaba tawbiganu. Aduga dadaga laizagabu kainahanbiganu. Pumnamak laibak thibi aigi rali. Adubu baba ima pikliba nasuse khwairapum sagaigi asengba ini ichabu chingnabiganu. Ichabu luna tawbiro. Asi haizaba natana aigi dikaisu haingai reisade. Melai do sor sangna holi. Mayam do supakana melai gi manak hena jangsinari. Punsibasu melai gi manak ta phamtharaga. Melai nagedroge se doctor dase se. Melai punsibagi makuto pairaga chatlo haibagom mangak to hairaduna punsibagi kuto pairaga laizagi makuto da thamnai. Dada angang se mayam gi mamangda laizagi machau hainbi ko. Mama igi mami pachit ama phawa chata tahanbiganu. Mama iga mari lainarabadi ipata singni chabu kulai wani sizinarkani. Aduna dada aduga laiba mayam sibu awaba tan. Melai khonjel do muktab thai punsibada muktang nungsini yenglaga. Dada laizabu mamitagi mapi thanganu ko nakhoini nungsi janana laimino. Aduga pikliba thawai machase nakhoini gi marakta leihuraga ai gi thawaina noigi manakta leiribani khanbi. Ai ichabu mamitagi mapi tahalakanu ko. Melai do wangala khidri punsibaga laizaga pairam makutu so tamna thadori. Mayamna tumin laini laizana pammi bangang du so khangka kapai. Punsibasu makut namaduna mapi do sasatai thuga mami to tamna yengkhali. Melai gi oiramliba phibam duda punsibado khonjelawna kauri. Melai